나타나 간나나 세는니 낭나 나타나 간나나 예비니 낭나 나타나 간나나 세는니 낭나 나타나 간나나 예비니 ay mufajaba iman bukpi udri ay mufajaba iman bukpi udri la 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 ay mufajaba iman bukpi udri la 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 ay mufajaba iman bukpi udri la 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 ay mufajaba iman bukpi udri ꯊꯦꯡꯉꯦ ꯂꯥꯛꯑꯣꯅꯦ ꯏꯆꯥꯒꯤ ꯐꯖꯗꯅ ꯂꯩꯔꯕ ꯁꯛꯇꯨꯗ ꯀꯔꯤ ꯑꯃꯨꯛ ꯁꯦꯝꯈꯤꯒꯦ ꯍꯥꯏꯅꯣ ꯍꯥꯏ ꯂꯣꯏꯗ꯭ꯔꯤꯕ ꯅꯪꯕꯣ ꯍꯥꯏ ꯂꯥꯛꯑꯣ ꯃꯤ ꯅꯪꯕꯣ ꯊꯦꯡꯉꯦꯅꯦ ꯂꯥꯛꯏ ꯃꯥ ꯐꯖꯩ ꯅꯪꯁꯦ ꯃꯁꯤꯗꯤ ꯉꯥꯏꯍꯥꯛꯇ ꯀꯦꯃꯧꯗꯦ ꯄꯣꯛꯇꯧ ꯍꯣꯃꯥꯁꯤꯃ ꯀꯧꯗꯗꯤ ꯀꯩꯅꯣ ꯇꯥꯃꯣ ꯄꯪꯇꯥꯡ ꯇꯥꯡꯗꯕ ꯑꯥꯏꯐꯣꯟ ꯑꯝꯇ ꯂꯩꯕꯤꯌꯨꯕ ꯔꯤꯜꯁ ꯅꯝꯅꯕ ꯑꯣꯏꯔꯝꯅꯤꯅꯦ ꯍꯥ ꯃꯥꯅꯦ ꯇꯥꯃꯣ 이스 이디트가 떨어가 삭 파자 도와라가 타갔더이 어렵네봐 마네 타모 아도 레비우고 저도네 아이폰 레비우 릴스 tauge 가이나 아이디 레이도 야로이 하이시니 미네 라이트기 뷰 가면다기 로이 헨크르베네 저저저 사이사토 아스 타모 레비우 하이바 아이부 낭이나 마나 파라바 저로저 나삭도 송기 밍시엔지다 하남테 용수 쩔로봐 아스 타모 쩔로네 밍시엔dem데 용수죠 아이는 론버 커피가 암다 비토에 어이 싱왕지 뭐 다음니니 이뱀하 나봉 두봉 못 감다 호게 그 여러분이 하이마 ngawbra kainom tawini sibo ibungo 아스 아마 단톡이다 ngai among sangini tawris 세 시세 pamram te yenguse imane nangi nupi thibada laibak se sin thongabani nupi gam ta laisilaktre ko se si yengo siwa laisilaktre ke do bai wa duino me gaini wata kok chalaga angang nupi kana kana pok tur gi yengro ade ma law ai su mo khoi chaw ba ngai boi na ne pen na pakhang bu ji am ta nuai ni hingjagi ꯑꯩꯗꯤ ꯅꯍꯥꯟꯈꯩꯕꯨ ꯈꯪꯗꯦꯅꯦ ꯅꯣꯏ ꯂꯣꯀꯞꯁꯤꯗꯤ ꯌꯥꯝ ꯅꯨꯡꯉꯥꯏ ꯂꯩꯔꯝꯃꯦꯅꯦ ꯅꯣꯏ ꯂꯣꯀꯞꯁꯤꯗꯤ ꯈꯔ ꯇꯣꯏꯅ ꯀꯣꯏꯔꯛ ꯇꯥꯔꯤꯅꯦ ꯑꯩꯁꯦ ꯍꯥ ꯁꯥꯔ ꯁꯣꯝꯗ ꯑꯗꯨꯕꯨ ꯑꯍꯤꯡꯕꯤ ꯑꯩꯒꯤꯅꯤ 이반이기 마락다 레르파 아빤 모쿠디마 ꯑꯩꯅ ꯂꯦꯝꯅ ꯊꯥꯔꯣꯏ ꯏꯃꯥ ꯆꯠꯂꯁꯤ ꯏꯃꯥ ꯃꯐꯝꯁꯤꯗ ꯑꯃꯨꯛ ꯂꯥꯛꯑꯔꯣꯏꯁꯤ ꯏꯃꯥ ꯑꯩ ꯃꯥꯒꯤ ꯃꯇꯧꯁꯤ ꯌꯦꯡꯕ ꯉꯝꯗ꯭ꯔꯤ ꯏꯃꯥ ꯏꯃꯥꯒꯤ ꯑꯄꯥꯝꯕꯗꯣ ꯃꯐꯝꯁꯤꯗꯗꯤ ꯐꯪꯉꯔꯣꯏ ꯃꯍꯥꯛ ꯑꯩꯈꯣꯏꯒꯤ ꯁꯍꯦꯟꯕ ꯅꯠꯇ꯭ꯔꯦ ꯏꯃꯥ ꯆꯠꯂꯁꯤ ꯂꯥꯛꯑꯣ ꯏꯃꯥ ꯆꯠꯂꯁꯤ ꯂꯥꯛꯑꯣ ꯂꯥꯛꯑꯣ ꯏꯃꯥ ꯆꯠꯂꯁꯤ 이마 아이 나래 이마 아이 연도 부베로 이마 아이 연도 부베로 아이 나래 이마 이샬란데 랄리베디 이마네 이샤부티는 뽑아 이마기라네 영화에
이마나네 이샤기 야 셈비라도이네 까남타나 이샤부 마삭티 하헬라로이 까남타나 이샤부 마삭티 하헬라로이 이마 ꯑꯩ ꯌꯥꯕ ꯁꯨꯡ ꯉꯝꯃꯣꯏ ꯊꯋꯥꯏꯁꯤꯅ ꯂꯩꯔꯤ ꯃꯈꯩ ꯅꯪꯕꯨ ꯀꯥꯎꯊꯣꯛꯄꯗꯤ ꯑꯣꯏꯊꯣꯛꯇꯕꯅꯤ ꯑꯗꯨꯗꯤ ꯑꯩ ꯀꯩꯗꯧ ꯍꯥꯏꯕꯅꯣ ꯑꯩ ꯁꯤꯈ꯭ꯔꯣꯔꯥ ꯅꯪꯅ ꯄꯥꯝꯃꯤꯁꯦ ꯑꯩ ꯁꯤꯈꯤꯕꯗꯨꯔꯣ ꯑꯩ ꯃꯤꯁ ꯅꯪꯅ ꯑꯗꯨꯝꯅ ꯑꯅꯝ ꯀꯜꯂꯒ ꯑꯩꯕꯨ ꯑꯃꯨꯛꯀ ꯍꯦꯟꯅ ꯋꯥꯍꯜꯂꯤꯕ ꯀꯩꯒꯤꯅꯣ ꯑꯩꯗꯤ ꯃꯤꯃꯥꯟꯅꯗ꯭ꯔꯕꯤꯅꯦ ꯅꯠꯇꯦ ꯅꯪ ꯃꯤꯃꯥꯟꯅꯗꯕꯤ ꯅꯠꯇꯦ ꯅꯪꯗꯤ ꯑꯩꯒꯤ ꯑꯍꯤꯡꯕꯤꯅꯦ ꯃꯤꯃꯥꯟꯅꯗꯕꯤ ꯍꯥꯏꯕ ꯋꯥꯍꯩꯁꯤꯅ ꯅꯪꯅ ꯑꯩꯕꯨ ꯃꯤꯔꯥꯏꯈꯤꯅꯕ ꯃꯔꯝ ꯑꯣꯏꯍꯟꯕꯗꯤ ꯑꯩꯅ ꯈꯛ ꯌꯥꯔꯣꯏ ꯑꯩ ꯅꯪꯅ ꯍꯥꯏꯕ ꯂꯣꯏ ꯌꯥꯒꯦ ꯈꯪꯁꯨ ꯈꯪꯕꯤꯔꯣꯏꯗꯕ ꯅꯨꯡꯁꯤꯕꯗꯨꯗ ꯅꯪ ꯑꯣꯏꯕ ꯌꯥꯗꯣꯔꯤꯕ꯭ꯔꯥꯕ ꯅꯪ 이마ꯏ ꯀꯔꯤꯝ ꯈꯪꯉꯤꯁꯤ ꯀꯩꯒꯤꯅꯣꯕ ꯅꯪ ꯍꯥ ꯑꯩ ꯉꯥꯎꯔꯦ ꯏꯇꯥꯎ ꯑꯩ ꯃꯥꯒꯤ ꯅꯨꯡꯁꯤꯕꯗ ꯉꯥꯎꯍꯜꯂꯦ ꯑꯩ ꯉꯥꯎꯔꯦ ꯏꯇꯥꯎ ꯃꯌꯥꯝꯅ ꯍꯥꯏꯅꯕꯗꯨ ꯆꯨꯝꯃꯤ ꯏꯇꯥꯎ ꯅꯨꯡꯁꯤꯕꯁꯦ ꯍꯨꯅꯤ ꯑꯩꯒꯤ ꯅꯨꯡꯁꯤꯕꯁꯦ ꯃꯥꯅ ꯈꯪꯕꯤꯗ꯭ꯔꯁꯨ ꯃꯥꯅ ꯌꯥꯖꯧꯋꯤ ꯁꯛꯊꯤ ꯍꯥꯏꯅ ꯑꯩꯕꯨ ꯌꯥꯝ ꯇꯥꯊꯤꯈꯤꯕꯗꯣ ꯉꯁꯤꯗꯤ ꯑꯩꯒꯤ ꯁꯛꯐꯝꯁꯦ ꯑꯃꯨꯛꯇꯪ ꯃꯥꯒꯤ ꯃꯃꯤꯠꯇ ꯎꯍꯟꯕ ꯄꯥꯝꯃꯤ ꯏꯇꯥꯎ ꯑꯩ ꯉꯥꯎꯔꯦ ꯏꯇꯥꯎ ꯂꯧꯁꯤꯟꯕꯤꯔꯣ ꯑꯩꯕꯨ ꯈꯨꯗꯛꯁꯤꯗ 마기 뭉시 마이짝세 꼭나봐 lau신biro aibu kudaksida 마기 뭉시 마이짝세 꼭나봐 thâu lối xin khi ra warina hanjin ma thâu sang duna hau krava thâu dok na lối xin khi ra warina hanjin ma thâu sang duna khang bangam Hingfam khandre khang bangamdre hingfam khandre laushin biro aibu kudaksida magi nungsi mai chakse koknaba